ꯌꯦꯡꯁꯦꯕ꯫ ꯑꯩꯈꯣꯏ ꯄꯨꯟꯅ ꯌꯦꯡꯃꯤꯟꯅꯁꯦ꯫ ꯂꯨꯄꯥ 3ꯗ ꯆꯦꯡ ꯌꯦꯜꯂꯤ ꯍꯥꯏꯕꯗꯗꯤ ꯌꯨꯝꯊꯣꯡꯒꯤ ꯃꯤ ꯑꯃꯠꯇ ꯆꯤꯠꯊꯔꯝꯃꯣꯏ, ꯀ꯭ꯌꯨ ꯂꯦꯞꯄꯝꯒꯅꯤ꯫ ꯂꯩꯀꯥꯏꯒꯤ, ꯈꯨꯟꯒꯤ ꯗꯤꯕ꯭ꯂꯞꯃꯦꯟꯒꯤ, ꯃꯩꯇꯩꯒꯤ ꯃꯇꯥꯡꯗ ꯅꯠꯇ꯭ꯔꯒ ꯀꯔꯤꯒꯨꯝꯕ ꯍꯤꯔꯝ ꯑꯃꯒꯤ ꯃꯇꯥꯡꯗ ꯈꯪꯃꯤꯟꯅꯁꯦ ꯍꯥꯏꯕ ꯃꯇꯝꯗ ꯀꯅꯥ ꯊꯣꯛꯀꯦꯕ? ꯈꯟꯅꯒꯗꯕ, ꯆꯥꯎꯈꯠꯃꯤꯟꯅꯅꯕ ꯍꯣꯠꯅꯒꯗꯕ ꯃꯇꯝꯗꯅ ꯊꯣꯛꯇꯦ꯫ ꯐ꯭ꯔꯤꯗ ꯂꯨꯄꯥ 3ꯗ ꯌꯦꯟꯕ ꯆꯦꯡ ꯑꯗꯨꯒꯤꯗꯃꯛꯇꯗꯤ ꯀ꯭ꯌꯨ ꯂꯦꯞꯄꯦꯕ꯫ ꯁꯨꯄꯔ ꯐꯥꯏꯟ ꯆꯥꯕ ꯄꯥꯝꯕ꯭ꯔꯥ? ꯃꯩꯇꯩ ꯆꯦꯡ ꯑꯁꯦꯡꯕꯁꯤ ꯆꯥꯕ ꯄꯥꯝꯕ꯭ꯔꯕ ꯑꯩꯈꯣꯏꯁꯦ? ꯏꯁꯥꯒꯤ ꯏꯔꯝꯗꯝ ꯑꯁꯤꯗ ꯊꯣꯛꯆꯔꯤꯕ ꯆꯦꯡꯁꯤꯗꯅ ꯆꯍꯤ ꯑꯃꯗꯒꯤ ꯆꯍꯤ ꯑꯃ ꯈꯣꯡꯒ꯭ꯔꯥꯏ ꯆꯜꯂꯒ ꯆꯥꯕꯗ ꯂꯦꯝꯃꯦꯕ ꯃꯅꯤꯄꯨꯔꯁꯦ꯫ ꯑꯩꯈꯣꯏꯗ ꯊꯕꯛ ꯁꯨꯕꯒꯤ ꯍꯩꯅꯕꯤ ꯑꯁꯤ ꯅꯣꯡꯃ ꯅꯣꯡꯃꯒꯤ ꯃꯨꯠꯍꯜꯂꯛꯂꯤꯁꯤ ꯀꯅꯥꯅꯅꯣ? ꯃꯁꯤ ꯑꯩꯈꯣꯏ ꯊꯤꯗꯣꯛꯐꯝ ꯊꯣꯛꯑꯦꯕ꯫ ꯃꯩꯇꯩ ꯈꯨꯟꯅꯥꯏꯗ ꯂꯩꯔꯤꯕ ꯃꯩꯇꯩ ꯃꯆꯥ ꯍꯧꯖꯤꯛ ꯍꯧꯖꯤꯛ ꯑꯩꯈꯣꯏꯁꯦ ꯃꯄꯨꯡ ꯑꯣꯏꯅ ꯑꯩꯈꯣꯏꯅ ꯁꯣꯏꯔꯤꯕꯁꯦ ꯀꯔꯤꯅꯣ ꯍꯥꯏꯕ ꯃꯇꯝꯗ, ꯍꯧꯖꯤꯛ ꯉꯥꯡꯖꯔꯤꯕ ꯑꯩ ꯏꯁꯥꯁꯨ ꯁꯣꯏꯌꯦꯕ꯫ ꯀꯔꯤꯒꯤꯗꯃꯛꯅꯣ ꯍꯥꯏꯕ ꯃꯇꯝꯗ, ꯏꯄꯥ ꯏꯄꯨꯁꯤꯡꯅ ꯃꯃꯥꯡꯊꯛꯇ ꯆꯠꯅꯔꯝꯕ ꯆꯠꯅ ꯂꯣꯟꯆꯠ ꯍꯥꯏꯗꯣ ꯍꯧꯖꯤꯛ ꯂꯩꯔꯤꯕ ꯃꯩꯇꯩ ꯈꯨꯟꯅꯥꯏꯁꯤꯗ ꯀꯌꯥꯝ ꯆꯠꯅꯔꯤꯒꯦꯕ? ꯏꯄꯥ ꯏꯄꯨꯁꯤꯡꯅ ꯌꯥꯍꯧꯔꯛꯄꯗꯒꯤ ꯇꯨꯝꯕ ꯐꯥꯎꯕꯗ ꯀꯔꯝꯕ ꯁꯥꯖꯠ ꯂꯤꯆꯠ ꯆꯠꯂꯝꯃꯤ, ꯀꯔꯝꯕ ꯊꯧꯗꯥꯡ ꯇꯧꯔꯝꯃꯤ ꯍꯥꯏꯕꯁꯦ ꯉꯁꯤ ꯂꯩꯔꯤꯕ ꯃꯩꯇꯩ ꯑꯩꯈꯣꯏꯅ ꯃꯁꯤ ꯀꯗꯥꯏ ꯐꯥꯎꯕꯒꯤ ꯆꯥꯡ ꯆꯠꯂꯒꯦꯕ? ꯏꯊꯛ ꯊꯣꯡꯕꯗ ꯀꯔꯤ ꯋꯥ ꯉꯥꯡꯒꯅꯤ, ꯏꯈꯥ ꯇꯥꯕꯗ ꯀꯔꯤ ꯋꯥ ꯉꯥꯡꯒꯅꯤ? ꯃꯃꯥꯡꯉꯩꯗ